ꯑꯍꯥꯟꯕ ꯅꯨꯡꯁꯤꯕꯤ ꯅꯪꯕꯨ ꯉꯝꯂꯔꯣꯏ ꯀꯥꯎꯕ ꯀꯩꯗꯧꯅꯨꯡꯗ ꯊꯃꯣꯏꯅꯨꯡꯗ ꯌꯦꯛꯈ꯭ꯔꯕ ꯅꯪꯒꯤ ꯁꯛꯇꯝ ꯂꯤꯡꯗꯥꯅ ꯂꯩꯕꯤꯌꯨ ꯍꯧꯖꯤꯛ ꯂꯥꯛꯏꯁꯤ ꯀꯩꯅꯣꯗꯅꯤ ꯁꯥꯏꯕꯣꯝꯗ ꯇꯦꯡꯅꯧꯄꯜ ꯏꯆꯥꯅꯨꯄꯥꯒ ꯑꯩꯒ ꯌꯧꯔꯦ. ꯂꯥꯛꯏꯁꯤꯅ ꯁꯤꯒꯤ ꯇꯋꯔ ꯁꯥꯏꯕꯣꯝꯗ ꯂꯩꯕ ꯁꯥꯃꯔꯄꯟꯒꯤ ꯃꯅꯥꯛꯇ ꯂꯩꯕ ꯇꯋꯔ ꯑꯃ ꯌꯥꯗ꯭ꯔꯦ ꯑꯗꯨ ꯁꯦꯝꯕ ꯂꯥꯛꯄꯅꯤ. ꯌꯥꯝ ꯊꯤꯅ ꯋꯥꯏ. ꯍꯟꯗꯣ ꯄꯥꯏꯅꯣ. ꯑꯩ ꯐꯦꯃꯤꯂꯤ ꯂꯣꯏ ꯌꯥꯎꯔꯦ. ꯇꯨ ꯑꯩꯈꯣꯏ ꯀꯣꯏꯕ ꯆꯠꯂꯨꯕꯗꯒꯤ ꯌꯥꯝ ꯏꯃꯥꯔꯖꯦꯟꯁꯤ ꯑꯣꯏꯅ ꯆꯠꯇ ꯌꯥꯗꯗꯅ ꯑꯗꯨꯝ ꯂꯥꯛꯄ ꯁꯤꯗ. ꯁꯤꯁꯨ ꯌꯥꯝ ꯐꯖꯔꯤ. ꯍꯧꯖꯤꯛ ꯑꯗꯨꯗꯤ ꯑꯃꯨꯛꯇ ꯃꯁꯤ ꯍꯥꯟꯅ ꯑꯝꯇ ꯁꯦꯝꯈꯤꯒꯦ. Kapo din. Iyo kan lam ya na. Namu sai namu. ꯍꯧꯖꯤꯛꯁꯤ ꯏꯟꯖꯤꯟꯁꯦ ꯃꯩ ꯆꯪꯗ꯭ꯔꯦ. ꯑꯁꯤ ꯍꯥꯟꯅ ꯑꯃꯨꯛꯇ ꯆꯦꯛ ꯇꯧꯒꯦ. Three. There we go. Again with the other city. Fuse up mo lego. Tung yenge.
lại thả thế đấy dừng Này đâu rồi? à đấy mọi là chân của ta đây chân của ta sẽ ở đấy Yung galing. Siya mga Sigara, ang takalian. chân ta sẽ là Hindi rin karon. बैटरी ज़्यादा होंगे sao này mà không ai được Ay, di kasi. Ay, bukti grabe naman. Lihat kawan. Kapo. ôm rồi khăn này chúng ta vẫn phải heo thì thế nào